ꯁꯤꯅ ꯏꯔꯣꯟꯕꯒꯤ ꯁꯦꯕꯣꯠ, ꯌꯦꯟꯗꯦꯝ, ꯆꯛꯍꯋꯥꯏ, ꯏꯀꯥꯏꯊꯕꯤ, ꯃꯣꯔꯣꯛ ꯈꯔ, ꯑꯗꯨꯒ ꯉꯥꯔꯤ ꯃꯣꯔꯣꯛ ꯆꯥꯛꯇ ꯉꯥꯟꯅꯕ, ꯁꯤ ꯃꯌꯥꯝꯁꯤꯅ ꯄ꯭ꯔꯦꯁꯔ ꯀꯨꯀꯔꯗ ꯀꯥꯝꯈ꯭ꯔꯅꯤ ꯑꯅꯤꯔꯛ꯫ ꯑꯗꯨꯒ ꯁꯤꯅ ꯆꯝꯐꯨꯠꯀꯤ, ꯉꯁꯤ ꯃꯌꯥꯝ ꯑꯩꯅ ꯇꯧꯖꯗꯣꯏꯁꯦ ꯆꯝꯐꯨꯠ, ꯏꯔꯣꯝꯕ ꯑꯃꯗꯤ ꯌꯦꯟ ꯊꯣꯡꯕꯅꯤ꯫ ꯃꯌꯥꯝ ꯑꯩ ꯍꯧꯖꯤꯛ ꯆꯝꯐꯨꯠ ꯏꯔꯣꯝꯕ ꯀꯥꯝꯕ ꯂꯣꯏꯔꯦ꯫ ꯍꯧꯖꯤꯛ ꯆꯤꯛꯀꯟ ꯊꯣꯡꯒꯦ ꯇꯧꯔꯤꯅꯤ꯫ ꯁꯤꯗ ꯎꯔꯤꯁꯦ ꯆꯤꯛꯀꯟ 1 kg, ꯑꯗꯒꯤ ꯇꯤꯜꯍꯧ, ꯆꯅꯝ, ꯁꯤꯡ, ꯑꯗꯨꯒ ꯃꯔꯣꯏ ꯅꯄꯥꯛꯄꯤ ꯃꯔꯥ ꯈꯔ, ꯑꯗꯒꯤ ꯍꯋꯥ ꯐꯗꯤꯒꯣꯝ, ꯈꯥꯃꯦꯟ ꯑꯁꯤꯟꯕ, ꯇꯦꯖꯄꯇꯥ, ꯑꯂꯨ 2, ꯑꯗꯨꯒ ꯃꯔꯨ ꯃꯔꯥꯡ, ꯖꯤꯔꯥ, ꯃꯆꯜ, ꯀ꯭ꯂꯣꯞꯁ ꯈꯔ, ꯑꯗꯩ ꯃꯆꯨ, ꯁꯤꯅ ꯃꯣꯔꯣꯛꯅꯤ꯫ ꯊꯥꯎ ꯍꯩꯖꯤꯜꯂꯒꯦ ꯃꯌꯥꯝ꯫
Iromba inhalinina menos ikaw sa iromba inhalaga lontuani.
안주 먹을래? Sina kaleza mepa, chicken kaleza mepa. Ito, baka na, Ander. Sige, baka na, Ander. Baka. 살살살요. 이거 말고 나도 아우.